ꯑꯍꯤꯡꯗꯨꯃ ꯂꯩꯅꯨꯡ ꯀꯨꯐꯥꯅꯨꯡꯗ ꯇꯨꯝꯈꯤꯗꯦꯗꯣ, ꯅꯤꯡꯊꯦꯝ ꯃꯥꯁꯨ ꯃꯥꯒꯤ ꯁꯅꯥꯁꯨ꯫ ꯅꯣꯡ ꯐꯨꯡ ꯉꯥꯟꯕꯗꯒꯤ ꯆꯔꯥ ꯅꯥꯝꯃ ꯐꯥꯎ ꯆꯤꯟꯗꯝꯗ ꯀꯨꯐꯥꯅꯨꯡꯗ ꯑꯃꯨꯛ ꯅꯝꯁꯤꯟꯕꯤꯈꯤꯕ꯫ ꯀꯌꯥ ꯋꯥꯅ ꯈꯥꯡꯈꯤ ꯑꯍꯤꯡꯗꯨꯃ꯫ ꯂꯥꯏꯖ ꯏꯔꯤꯛ ꯑꯃ ꯐꯥꯎ ꯌꯥꯅꯨꯡꯗ ꯇꯥꯍꯟꯗ ꯊꯝꯕꯤꯈꯤ꯫ ꯑꯗꯨꯕꯨ ꯈꯥꯡꯖꯈꯤ ꯆꯣꯛꯊꯕ ꯂꯩꯇ ꯂꯣꯌꯨꯝꯕ ꯂꯣꯌꯨꯝꯕꯤ ꯑꯅꯤꯒꯤꯗꯃꯛ꯫ ꯉꯔꯥꯡꯒꯤ ꯅꯨꯃꯤꯠꯇ ꯂꯨꯍꯣꯡꯅꯕꯒꯤꯗꯃꯛ ꯁꯤꯜ ꯂꯥꯡꯕ ꯂꯣꯏꯈꯤ꯫ ꯑꯟꯗ꯭ꯔꯣ ꯈꯨꯜ ꯅꯤꯡꯊꯧꯒꯤ ꯃꯃꯣꯝ ꯑꯍꯜ ꯀꯌꯥ ꯍꯔꯥꯎꯖꯕ꯫ ꯅꯤꯡꯊꯦꯝ ꯃꯥꯕꯨ ꯃꯥꯒꯤ ꯃꯄꯨꯔꯣꯏꯕ ꯑꯣꯏꯅ ꯐꯪꯖꯔꯅꯤ ꯈꯟꯖꯕꯗ꯫ ꯑꯗꯨꯕꯨ ꯅꯤꯡꯊꯦꯝ ꯃꯥꯗꯤ ꯃꯥꯒꯤ ꯃꯁꯥꯅꯧ ꯁꯅꯥ ꯈꯛꯀꯤꯅꯤꯀꯣ, ꯊꯋꯥꯏ ꯍꯛꯆꯥꯡ ꯈꯨꯗꯤꯡꯃꯛ ꯀꯠꯈ꯭ꯔꯅꯤ ꯃꯍꯥꯛ ꯈꯛꯇꯗ꯫ ꯃꯃꯤꯡꯇꯒꯤ ꯅꯄꯨꯔꯣꯏꯕ ꯑꯣꯏꯒꯗꯧꯔꯤꯕꯅꯤ꯫ ꯁꯣꯏꯔꯣꯏꯀꯣ, ꯀꯣꯅꯨꯡ ꯃꯍꯤ ꯂꯥꯡꯂꯒꯅꯤ꯫ ꯅꯪꯒꯤ ꯅꯤꯡꯕꯁꯨ ꯊꯨꯡꯂꯛꯂꯣꯏ꯫ ꯄꯦꯟꯗꯕꯅ ꯃꯁꯤꯡ ꯌꯥꯝꯂꯛ, ꯁꯣꯏꯔꯣꯏ ꯊꯃꯣꯏꯒꯤ ꯂꯥꯟ ꯁꯣꯛꯅꯕ꯫ ꯅꯨꯄꯤꯔꯣꯝꯒꯤ ꯃꯥꯏꯀꯩꯗ ꯂꯨꯍꯣꯡꯅꯕꯒꯤ ꯁꯦꯝ ꯁꯥꯕ ꯂꯣꯏꯈ꯭ꯔꯦ꯫ ꯅꯤꯡꯊꯦꯝꯒꯤ ꯃꯥꯏꯀꯩꯔꯣꯝꯅ ꯅꯤꯡꯊꯦꯝꯕꯨ ꯀꯨꯐꯥꯅꯨꯡꯗꯒꯤ ꯂꯧꯊꯣꯛꯇꯨꯅ ꯂꯩꯃꯔꯦꯝꯕꯤꯒꯤ ꯃꯅꯥꯛꯇ ꯄꯨꯔꯛꯂꯤ꯫ ꯑꯗꯨꯕꯨ ꯏꯔꯩꯅꯨꯗꯤ ꯍꯧꯖꯤꯛ ꯐꯥꯎꯕ ꯊꯝꯂꯤ, ꯂꯧꯊꯣꯛꯄꯤꯗꯦ, ꯍꯟꯅꯁꯨ ꯌꯦꯡꯕꯤꯗꯦ꯫ ꯂꯩꯅꯨꯡꯗ ꯂꯩꯔꯨꯕꯒꯤ ꯅꯤꯡꯊꯦꯝ ꯃꯁꯥ ꯃꯎ ꯏꯃꯣꯠ ꯃꯣꯠꯂꯤ꯫ ꯐꯩꯖꯣꯝꯁꯨ ꯏꯅ ꯄꯨꯝꯆꯨꯅꯤ ꯆꯨꯔꯤꯕ, ꯐꯤꯕꯝ ꯀꯥꯏꯔꯤ꯫ ꯉꯁꯤ ꯉꯔꯥꯡꯁꯤꯗ ꯂꯩꯃꯔꯦꯝꯕꯤ ꯃꯆꯥꯗ ꯅꯨꯡꯁꯤꯅ ꯌꯦꯡꯂꯛꯏ꯫ ꯉꯔꯥꯡ ꯐꯅ ꯁꯥꯎꯈ꯭ꯔꯕꯁꯨ ꯉꯁꯤ ꯐꯈꯤ꯫ ꯀꯨꯏꯅ ꯁꯥꯎꯗꯨꯅ ꯂꯩꯕ ꯉꯝꯗꯦ, ꯃꯔꯝꯗꯤ ꯃꯥꯅ ꯅꯤꯡꯊꯦꯝꯕꯨ ꯃꯆꯥꯗ ꯃꯆꯥꯒꯨꯝ ꯈꯟꯖꯩ꯫ "ꯅꯤꯡꯊꯦꯝ, ꯆꯠꯂꯣ, ꯆꯠꯂꯣ, ꯊꯨꯅ ꯆꯥꯏꯊꯔꯨꯔꯣ꯫ ꯅꯪꯕꯨ ꯂꯥꯏꯃꯤꯡ ꯂꯧꯅꯕ ꯁꯪꯂꯦꯟ ꯃꯥꯏꯕꯅ ꯉꯥꯏꯗꯨꯅ ꯂꯩꯔꯕꯅꯤ꯫" ꯅꯤꯡꯊꯦꯝ ꯈꯨꯝꯗꯦ, ꯂꯩꯊꯣꯛꯇꯨꯅ ꯂꯩ꯫ "ꯆꯠꯂꯣꯅꯦ ꯅꯤꯡꯊꯦꯝ ꯅꯪꯕꯣ, ꯉꯥꯏꯍꯥꯛ ꯂꯩꯔꯕꯗꯤ ꯃꯤꯅ ꯆꯤꯛꯅ ꯆꯥꯏꯅꯕ ꯉꯝꯂꯔꯣꯏ꯫ ꯉꯁꯤ ꯅꯨꯃꯤꯠꯁꯤꯒꯤ ꯃꯔꯨ ꯑꯣꯏꯕ ꯃꯤꯗꯤ ꯅꯪꯅꯤꯅꯦ꯫ ꯅꯪꯅ ꯍꯥꯟꯅ ꯂꯣꯏꯁꯤꯟ ꯈꯝꯖꯤꯟꯗꯅ ꯂꯩꯒꯗꯕꯅꯤ꯫ ꯌꯥꯔꯤꯕ ꯃꯈꯩ ꯉꯟꯅꯕ ꯍꯣꯠꯅꯁꯤ꯫" ꯅꯤꯡꯊꯦꯝ ꯁꯣꯔ ꯑꯃ ꯁꯥꯡꯅ ꯇꯞꯅ ꯍꯣꯟꯊꯔꯛꯏ꯫ "ꯏꯃꯥ ꯂꯩꯃ ꯁꯤꯖꯇꯣꯟ, ꯐꯔꯦ꯫ ꯏꯃꯥꯅ ꯏꯃꯥꯒꯤ ꯑꯄꯥꯝꯕ ꯄꯥꯡꯊꯣꯛꯄꯤꯔꯕꯅꯤꯅ, ꯏꯃꯥꯒꯤ ꯃꯥꯏ ꯉꯥꯛꯇꯨꯅ ꯑꯩ ꯑꯩꯒꯤ ꯋꯥꯁꯛ ꯊꯨꯒꯥꯏꯗꯨꯅ ꯂꯨꯍꯣꯡꯕ ꯑꯁꯤ ꯌꯥꯔꯒꯦ꯫ ꯑꯗꯨꯕꯨ ꯃꯁꯤꯃꯁꯨ ꯈꯪꯖꯤꯟꯕꯤꯌꯨ, ꯅꯆꯥꯒꯤ ꯑꯍꯥꯟꯕ ꯋꯥꯁꯛ ꯀꯥꯏꯈ꯭ꯔꯕꯁꯨ ꯃꯁꯤꯃꯗꯤ ꯅꯆꯥꯅ ꯍꯣꯡꯖꯔꯣꯏ꯫ ꯑꯩꯍꯥꯛ ꯅꯨꯄꯤ ꯑꯗꯨꯒ ꯂꯨꯍꯣꯡꯂꯕꯁꯨ ꯅꯨꯄꯤ ꯑꯗꯨꯕꯨꯗꯤ ꯅꯆꯥ ꯑꯩꯍꯥꯛꯅ ꯂꯧꯁꯤꯜꯂꯣꯏ꯫ ꯃꯃꯤꯡꯇꯒꯤ ꯂꯨꯍꯣꯡꯕꯅꯤ꯫ ꯍꯌꯦꯡ ꯀꯣꯟꯅꯊꯪ ꯃꯥꯕꯨ ꯅꯆꯥꯅ ꯂꯧꯁꯤꯟꯗꯦ ꯍꯥꯏꯗꯨꯅ ꯏꯃꯥ ꯂꯩꯃ, ꯏꯄꯥ ꯅꯤꯡꯊꯧꯅ ꯋꯥꯔꯧꯕꯁꯨ ꯇꯧꯕꯤꯒꯅꯨ꯫ ꯏꯃꯥꯒꯤ ꯅꯤꯡꯊꯦꯝ, ꯅꯪꯁꯦ ꯑꯣꯟꯊꯣꯛꯅꯁꯨ ꯋꯥ ꯌꯥꯝ ꯅꯩꯗ꯫ ꯃꯗꯨꯅ ꯀꯣꯟꯅꯒꯤ ꯋꯥ ꯑꯣꯏꯁꯤ꯫ ꯍꯧꯖꯤꯛꯀꯤ ꯇꯧꯒꯗꯕ ꯅꯊꯧ ꯇꯧꯊꯣꯛꯂꯨꯔꯣ꯫ ꯅꯤꯡꯗꯨꯅ ꯂꯩꯔꯅꯨ꯫ ꯆꯠꯂꯣ, ꯊꯨꯅ ꯅꯤꯡꯊꯦꯝ꯫ ꯅꯤꯡꯊꯦꯝ ꯃꯕꯨꯛꯅꯤꯡꯗ ꯃꯥꯒꯤꯗꯤ ꯍꯥꯏꯐꯝ ꯊꯣꯛꯄꯁꯤꯡ ꯍꯥꯏꯗꯣꯛꯂꯝꯂꯦ ꯈꯟꯖꯩ꯫ ꯋꯥꯈꯜ ꯈꯔꯁꯨ ꯌꯥꯡꯖꯩ꯫ ꯂꯨꯍꯣꯡꯕꯁꯤꯃꯗꯤ ꯃꯥꯒꯤ ꯃꯐꯝꯗ ꯃꯃꯤꯡꯇꯒꯤ ꯂꯨꯍꯣꯡꯕꯅꯤ꯫ ꯃꯃꯥ ꯃꯄꯥ ꯑꯅꯤꯒꯤ ꯃꯥꯏ ꯉꯥꯛ ꯁꯣꯏꯗꯅꯗꯤ ꯂꯨꯍꯣꯡꯂꯒꯅꯤ꯫ ꯆꯠꯈ꯭ꯔꯦ ꯃꯃꯥꯒꯤ ꯃꯅꯥꯛꯇꯒꯤ꯫ ꯂꯩꯃꯔꯦꯝꯕꯤꯒꯤ ꯋꯥꯈꯜꯗꯁꯨ ꯈꯟꯕ ꯑꯃ ꯂꯩꯈꯤ꯫ ꯐꯅ ꯑꯣꯏꯗꯨꯅꯁꯨ ꯂꯨꯍꯣꯡꯕꯕꯨ ꯍꯣꯡꯈ꯭ꯔꯕꯗꯤ ꯁꯨꯝ ꯂꯩꯃꯤꯟꯅꯔꯒ ꯅꯨꯡꯁꯤꯅꯖꯔꯛꯀꯅꯤ ꯈꯟꯖꯩ꯫ ꯍꯧꯖꯤꯛ ꯌꯦꯠꯀꯗꯧꯔꯤꯕꯁꯤ ꯏꯔꯩꯅꯨꯅꯤ꯫ ꯃꯥꯕꯨꯗꯤ ꯂꯩꯅꯨꯡ ꯀꯨꯐꯥꯅꯨꯡꯗ ꯁꯨꯝ ꯊꯝꯈꯤꯕ ꯇꯥꯔꯤ꯫ ꯃꯥꯒꯤ ꯅꯨꯡꯁꯤꯕ ꯃꯆꯥ ꯅꯤꯡꯊꯦꯝꯗ ꯎꯍꯟꯕ ꯌꯥꯗꯦ꯫ ꯑꯅꯧꯕꯤ ꯇꯥꯂꯣꯏꯁꯤꯕꯨ ꯑꯣꯏꯅ ꯈꯔ ꯏꯟꯁꯤꯟ, ꯈꯔ ꯇꯛꯁꯤꯟ, ꯁꯣꯏꯗꯅ ꯃꯆꯥꯅ ꯉꯥꯎꯍꯟꯒꯦ ꯂꯩꯃꯔꯦꯝꯕꯤꯒꯤ ꯋꯥꯈꯜꯅ ꯆꯞ ꯌꯨꯡꯅ ꯈꯟꯈꯤ꯫ ꯂꯩꯃꯔꯦꯝꯕꯤꯒꯤ ꯑꯣꯏꯔꯣꯏꯗꯕ ꯋꯥꯈꯜꯅꯤ꯫ ꯂꯨꯍꯣꯡꯕꯒꯤ ꯃꯔꯥꯡ ꯃꯔꯥꯡ ꯂꯥꯡꯅꯔꯤꯕ ꯃꯔꯛꯁꯤꯗ ꯂꯩꯃꯔꯦꯝꯕꯤ ꯏꯔꯩꯅꯨꯒꯤ ꯃꯅꯥꯛꯇ ꯂꯥꯛꯏ꯫ ꯃꯅꯥꯏꯅꯨꯕꯤ ꯑꯅꯤꯈꯛꯀ ꯂꯣꯏꯅꯗꯨꯅ꯫ ꯁꯤꯖ ꯑꯃꯅ ꯀꯨꯐꯥꯅꯨꯡꯗ ꯂꯦꯡꯂꯛꯄ ꯍꯧꯅꯗꯦ, ꯑꯗꯨꯕꯨ ꯂꯥꯛꯂꯤꯕꯅꯤ ꯃꯔꯝ ꯑꯃ ꯂꯩꯕꯅ꯫ ꯑꯇꯣꯞꯄ ꯀꯅꯥ ꯎꯍꯟꯗꯦ, ꯎꯈꯤꯕꯗ ꯐꯖꯗꯦ, ꯑꯗꯨꯅ ꯃꯅꯥꯏ ꯑꯅꯤꯈꯛꯀ ꯂꯣꯏꯅꯗꯨꯅ ꯂꯥꯛꯂꯤꯕꯅꯤ꯫ ꯏꯔꯩꯅꯨꯕꯨ ꯀꯨꯐꯥꯗꯒꯤ ꯄꯨꯊꯣꯛꯍꯜꯂꯛꯏ ꯃꯅꯥꯏ ꯑꯅꯤꯗꯨꯗ ꯂꯩꯃꯔꯦꯝꯕꯤꯅ, "ꯍꯥꯏ, ꯆꯠꯂꯣ, ꯅꯈꯣꯏ ꯑꯅꯤ ꯑꯁ꯭ꯋꯥꯏꯗ ꯉꯥꯏꯍꯥꯛ ꯂꯩꯖꯔꯨꯁꯣ꯫" ꯃꯅꯥꯏ ꯑꯅꯤꯗꯨ ꯃꯉꯛ ꯅꯣꯜꯂꯝꯂꯒ ꯆꯠꯈ꯭ꯔꯦ꯫ ꯁꯥꯟꯅꯒꯗꯧꯔꯤꯕ ꯋꯥꯔꯤꯗꯨ ꯇꯥꯍꯟꯅꯤꯡꯗꯕꯒꯤ ꯃꯅꯥꯏ ꯑꯅꯤꯗꯨ ꯊꯥꯗꯣꯛꯈ꯭ꯔꯤꯕꯅꯤ꯫ ꯏꯃꯣꯠ ꯃꯣꯠ ꯁꯦꯒꯥꯏ ꯇꯨꯒꯥꯏꯕ ꯐꯤꯖꯦꯠꯇꯨꯒ ꯔꯥꯖꯀꯨꯃꯥꯔꯤ ꯑꯃꯅꯤ ꯍꯥꯏꯕꯒ ꯀꯔꯤꯃꯠꯇ ꯃꯥꯟꯖꯗ꯭ꯔꯦ꯫ ꯏꯔꯩꯅꯨ ꯎꯕꯗ ꯂꯩꯃꯔꯦꯝꯕꯤ ꯅꯣꯛꯃꯤ ꯅꯣꯛꯃꯤ ꯃꯅꯥꯛꯇ ꯆꯪꯁꯤꯜꯂꯤ꯫ ꯅꯨꯡꯁꯤꯅ ꯅꯣꯛꯄ ꯃꯤꯅꯣꯛ ꯅꯠꯇꯦꯗꯣ, ꯀꯔꯦꯝꯅꯗꯨꯅ ꯅꯣꯛꯄ ꯃꯤꯅꯣꯛꯅꯤ꯫ ꯂꯩꯃꯔꯦꯝꯕꯤꯒꯤ ꯃꯤꯅꯣꯛ ꯏꯔꯩꯅꯨꯒꯤ ꯊꯃꯣꯏꯗ ꯇꯤꯡ ꯄꯥꯜꯂꯤ꯫ ꯇꯥꯔꯕ꯭ꯔꯥ, ꯋꯥꯔꯛꯇꯕꯤ? ꯑꯩꯒꯤ ꯏꯆꯥ ꯅꯤꯡꯊꯦꯝꯗꯤ ꯃꯃꯥ ꯑꯩꯅ ꯍꯥꯏꯕ ꯏꯟꯗꯨꯅ ꯉꯁꯤ ꯀꯣꯔꯧꯁꯤꯗ ꯑꯟꯗ꯭ꯔꯣ ꯈꯨꯜ ꯅꯤꯡꯊꯧꯒꯤ ꯃꯃꯣꯝ ꯑꯍꯜꯒ ꯂꯨꯍꯣꯡꯒꯗꯧꯔꯤ꯫ ꯃꯃꯥ ꯑꯩꯅ ꯏꯆꯥꯒꯤ ꯂꯨꯍꯣꯡꯕ ꯌꯥꯝ ꯊꯨꯅ ꯂꯦꯞꯁꯤꯜꯂꯤꯕ ꯑꯩꯒꯤ ꯏꯆꯥꯅꯁꯨ ꯍꯧꯖꯤꯛꯇꯤ ꯍꯔꯥꯎ ꯍꯔꯥꯎ ꯌꯥꯈ꯭ꯔꯦ꯫ ꯑꯩꯒꯤ ꯅꯤꯡꯊꯦꯝꯅ ꯂꯨꯍꯣꯡꯕ ꯑꯗꯨꯕꯨ ꯇꯔꯥꯏ ꯇꯔꯥꯏ ꯌꯥꯔꯛꯀꯗꯧꯔꯤꯕ? ꯑꯩ ꯊꯥꯖꯗꯦ꯫ ꯃꯗꯨ ꯇꯧꯁꯤꯟꯅꯕꯅꯤ꯫ ꯍꯥꯏ, ꯏꯀꯥꯏ ꯈꯪꯗꯕꯤ, ꯃꯃꯥ ꯑꯩꯅ ꯍꯥꯏꯔ ꯐꯥꯎꯕ ꯅꯪꯅ ꯊꯥꯖꯗꯕ ꯁꯥꯏ꯫ ꯑꯩꯒꯤ ꯏꯆꯥꯁꯤ ꯀꯌꯥꯝ ꯄꯥꯝꯃꯤ, ꯍꯥ? ꯏꯆꯥꯅ ꯅꯪꯕꯨꯗꯤ ꯍꯟꯅ ꯌꯦꯡꯍꯜꯂꯣꯏꯀꯣ꯫ ꯉꯁꯤꯗꯒꯤ ꯃꯥꯒꯤ ꯇꯥꯂꯣꯏꯒ ꯑꯍꯤꯡ ꯌꯥꯔꯤꯛꯃꯤꯟꯅꯈ꯭ꯔꯗꯧꯕ ꯑꯁꯤ ꯐꯥꯎꯕ ꯅꯪꯅ ꯏꯀꯥꯏ ꯈꯪꯗ꯭ꯔꯥ ꯃꯐꯝ ꯑꯁꯤꯗ ꯁꯨꯝ ꯂꯩꯁꯤꯟꯈꯤꯒꯦ ꯍꯥꯏꯕ꯭ꯔꯣ? ꯉꯁꯤꯃꯛ ꯌꯥꯝ ꯊꯨꯅ ꯃꯐꯝ ꯑꯁꯤ ꯊꯥꯗꯣꯛꯇꯨꯅ ꯆꯠꯈꯤꯒꯗꯕꯅꯤ꯫ ꯑꯩ ꯉꯝꯖꯔꯣꯏ, ꯏꯃꯥ ꯂꯩꯃ ꯁꯤꯖꯇꯣꯟ꯫ ꯃꯃꯥꯏ ꯇꯨꯃꯤꯟ ꯅꯣꯟꯊꯗꯨꯅ ꯍꯥꯏꯔꯛꯄꯅꯤ꯫ ꯂꯩꯃꯔꯦꯝꯕꯤ ꯈꯪꯌꯦꯡ ꯌꯦꯡꯉꯤ꯫ ꯑꯁꯨꯛ ꯏꯀꯥꯏ ꯈꯪꯗꯕꯀꯣ! ꯅꯪꯗꯤ ꯂꯩꯅꯨꯡ ꯀꯨꯐꯥꯗ ꯂꯩꯕꯒꯁꯤ ꯌꯥꯝ ꯄꯥꯝꯕꯣꯏꯔꯦ꯫ ꯀꯅꯥ ꯌꯦꯡꯗꯨꯅ ꯃꯐꯝꯁꯤꯗ ꯂꯩꯒꯦ ꯍꯥꯏꯕꯅꯣ, ꯏꯀꯥꯏ ꯈꯪꯗꯕꯤ? ꯑꯩꯒꯤ ꯅꯤꯡꯊꯦꯝ ꯂꯩꯔꯤ꯫ ꯅꯤꯡꯊꯦꯝ ꯊꯥꯗꯣꯛꯂꯝ ꯃꯐꯝꯁꯤꯗꯒꯤ ꯑꯩ ꯍꯜꯂꯣꯏ꯫ ꯌꯥꯝ ꯄꯥꯝꯂꯕꯣꯏꯔꯦ ꯅꯪꯗꯤ ꯑꯩꯒꯤ ꯏꯆꯥ ꯅꯤꯡꯊꯦꯝꯁꯦ꯫ ꯂꯩꯖꯧ, ꯂꯩꯖꯧ꯫ ꯀꯌꯥꯝ ꯀꯨꯏꯅ ꯂꯩꯕ ꯉꯝꯒꯦ ꯌꯦꯡꯒꯦꯀꯣ꯫ ꯂꯩꯅꯨꯡ ꯀꯨꯐꯥꯁꯤꯗ ꯅꯨꯃꯤꯠ ꯍꯨꯝꯅꯤ ꯀꯔꯤꯃꯠꯇ ꯆꯥꯗ ꯊꯛꯇꯅ ꯂꯩꯔꯛꯄꯗ ꯁꯤꯒꯗꯧꯔꯕ ꯅꯪꯅ ꯑꯁꯨꯛ ꯅꯅꯝ ꯀꯜꯂꯤꯕ꯫ ꯅꯃꯤꯠ ꯄꯦꯟꯅ ꯌꯦꯡꯖꯧꯍꯦ꯫ ꯑꯩꯒꯤ ꯏꯆꯥ ꯅꯤꯡꯊꯦꯝꯒ ꯑꯩꯒꯤ ꯏꯃꯧ ꯁꯅꯥꯒꯅ ꯅꯃꯥꯡꯗ ꯑꯣꯏꯅꯕꯗꯣ ꯃꯇꯝꯗꯨꯗ ꯈꯪꯒꯅꯤꯀꯣ ꯅꯪ꯫ ꯅꯃꯤꯠꯇꯒꯤ ꯅꯄꯤ ꯁꯤꯟꯊꯒꯅꯨ꯫ ꯃꯐꯝꯁꯤꯗ ꯃꯤꯅꯥꯏ ꯑꯣꯏꯅ ꯊꯝꯒꯦ꯫ ꯏꯔꯩꯅꯨ ꯇꯨꯃꯤꯟ ꯂꯩꯈꯤ꯫ ꯃꯄꯨꯛꯅꯤꯡ ꯃꯑꯣꯟ ꯃꯑꯣꯟ ꯑꯣꯜꯂꯤꯕ ꯅꯤꯡꯊꯦꯝ ꯃꯥꯕꯨ ꯋꯥꯈꯜ ꯑꯣꯟꯈ꯭ꯔꯕꯔꯥ? ꯏꯔꯩꯅꯨꯗ ꯊꯤꯔꯦꯟꯈꯩ ꯆꯩꯕꯤꯔꯝꯂꯒ ꯂꯩꯃꯔꯦꯝꯕꯤꯗꯨ ꯁꯥꯎꯅ ꯆꯠꯈ꯭ꯔꯦ꯫ ꯑꯃꯨꯛ ꯍꯟꯖꯤꯟꯅ ꯂꯩꯅꯨꯡ ꯀꯨꯐꯥꯅꯨꯡꯗ ꯏꯔꯩꯅꯨ ꯅꯝꯁꯤꯟꯈ꯭ꯔꯦ꯫ ꯂꯩꯃꯔꯦꯝꯕꯤꯅ ꯈꯟꯕꯅ ꯏꯔꯩꯅꯨꯕꯨ ꯇꯥꯟꯊꯣꯛꯈꯤꯒꯦ ꯈꯟꯕꯅꯤ꯫ ꯑꯗꯨꯕꯨ ꯎꯄꯥꯏ ꯂꯩꯇ꯭ꯔꯦ꯫ ꯅꯝꯗꯨꯅ ꯇꯥꯟꯊꯣꯛꯈꯤꯕꯗꯤ ꯉꯝꯃꯤ꯫ ꯑꯗꯨꯕꯨ ꯀꯔꯤꯒꯨꯝꯕ ꯅꯝꯗꯨꯅ ꯇꯥꯟꯊꯣꯛꯂꯨꯕꯗ ꯅꯤꯡꯊꯦꯝꯅ ꯀꯣꯅꯨꯡ ꯃꯊꯛ ꯃꯈꯥ ꯑꯣꯜꯂꯛꯀꯅꯤ꯫ ꯑꯗꯨꯃꯁꯨ ꯈꯪꯕꯅ ꯇꯥꯟꯕꯗꯤ ꯇꯥꯟꯊꯣꯛꯂꯝꯗ꯭ꯔꯤ꯫ ꯑꯗꯨꯕꯨ ꯑꯁꯤꯅꯗꯤ ꯇꯣꯛꯂꯣꯏꯀꯣ꯫ ꯇꯨꯃꯤꯟ ꯇꯨꯃꯤꯟ ꯂꯥꯟ ꯃꯆꯥ ꯃꯆꯥ ꯏꯔꯩꯅꯨ ꯃꯥꯒꯤ ꯃꯊꯛꯇ ꯂꯩꯃꯔꯦꯝꯕꯤꯅ ꯂꯥꯟꯗꯥꯔꯛꯀꯗꯧꯔꯤ꯫ ꯉꯁꯤꯅ ꯑꯍꯥꯟꯕ ꯂꯥꯟꯅꯤ꯫ ꯑꯃꯝꯕ ꯂꯛꯇ ꯏꯔꯩꯅꯨ ꯇꯨꯃꯤꯟ ꯂꯩꯖ ꯋꯥꯈꯜ ꯁꯣꯟꯊꯔꯛꯂꯦ꯫ ꯅꯤꯡꯊꯦꯝ, ꯅꯪꯕꯨ ꯋꯥꯈꯜ ꯑꯣꯜꯂꯕ꯭ꯔꯥ? ꯋꯥꯁꯛꯂꯝꯕꯗꯥꯏ ꯂꯨꯍꯣꯡꯂꯣꯏ ꯍꯥꯏꯅ꯫ ꯑꯗꯨꯒ ꯀꯔꯤꯒꯤ ꯂꯨꯍꯣꯡꯒꯦ ꯅꯤꯡꯂꯤꯕ? ꯅꯪꯒꯤ ꯋꯥꯁꯛ ꯊꯨꯒꯥꯏꯔꯕ꯭ꯔꯥ? ꯄꯨꯛꯆꯦꯜ ꯂꯦꯞꯇꯕ ꯅꯨꯄꯥꯒꯤ ꯄꯨꯛꯆꯦꯜ ꯑꯣꯏ ꯑꯩꯕꯨ ꯃꯤꯔꯥꯏꯒꯦ ꯈꯜꯂꯕ꯭ꯔꯥ? ꯑꯩꯅ ꯂꯩꯅꯧ ꯀꯨꯐꯥꯅꯨꯡꯗ ꯂꯩꯔꯤꯕ ꯅꯪꯒꯤꯗꯃꯛ ꯅꯠꯇꯕ꯭ꯔꯥ? ꯁꯣꯏꯔꯣꯏꯀꯣ ꯁꯤꯃꯗꯤ꯫ ꯅꯪꯅ ꯑꯩꯕꯨ ꯃꯤꯔꯥꯏꯔꯝ ꯂꯝꯂꯥꯟꯕꯤ ꯃꯥꯒ ꯅꯨꯡꯁꯤ ꯆꯤꯂꯣꯛꯅꯈ꯭ꯔꯕꯗꯤ ꯊꯋꯥꯏ ꯑꯁꯦ ꯅꯪꯒꯤ ꯅꯃꯥꯡꯗ ꯊꯥꯗꯣꯛꯄꯤꯒꯦ꯫ ꯃꯑꯣꯟ ꯃꯑꯣꯟ ꯈꯜꯂꯛꯂꯤꯕ ꯋꯥꯈꯜꯅꯤ ꯅꯤꯡꯊꯦꯝ ꯅꯪꯒꯤꯗꯃꯛ꯫ ꯂꯨꯍꯣꯡꯕꯗꯤ ꯁꯣꯏꯔꯣꯏ, ꯍꯣꯡꯈ꯭ꯔꯅꯤ꯫ ꯑꯗꯨꯕꯨ ꯅꯤꯡꯊꯦꯝꯒꯤ ꯊꯋꯥꯏ ꯍꯛꯆꯥꯡꯗꯤ ꯀꯅꯥꯒꯤꯁꯨ ꯑꯣꯏꯔꯣꯏꯀꯣ꯫ ꯅꯤꯡꯊꯦꯝ ꯃꯥꯅ ꯁꯅꯥ ꯅꯪꯒꯤꯗꯃꯛ ꯑꯇꯩ ꯑꯇꯣꯞꯄ ꯀꯅꯥꯗ ꯃꯥꯒꯤ ꯊꯋꯥꯏ ꯍꯛꯆꯥꯡ ꯁꯤꯟꯅꯈꯤꯔꯣꯏꯀꯣ꯫ ꯑꯁꯦꯡꯕ ꯑꯃ ꯈꯪꯗ꯭ꯔꯤꯐꯥꯎ ꯃꯤꯠꯂꯨ ꯂꯥꯏꯖꯁꯨ ꯁꯤꯟꯊꯔꯣꯏ꯫ ꯇꯧꯔꯤꯕ ꯆꯀ꯭ꯔꯤ ꯑꯁꯤꯗ ꯅꯝꯗꯨꯅ ꯏꯃꯥ ꯂꯩꯃ ꯁꯤꯖꯇꯣꯟꯒꯤ ꯋꯥꯁꯛ ꯀꯥꯏꯐꯗꯦ ꯈꯟ ꯂꯨꯍꯣꯡꯂꯝꯕ ꯑꯣꯏꯔꯝꯂꯕꯗꯤ ꯑꯩꯅ ꯅꯪꯕꯨ ꯉꯥꯛꯄꯤꯒꯅꯤ꯫ ꯑꯗꯨ ꯅꯠꯇꯗꯨꯅ ꯀꯔꯤꯒꯨꯝꯕ ꯅꯤꯡꯊꯦꯝ, ꯅꯪꯅ ꯄꯥꯝꯖꯅ ꯍꯣꯡꯂꯝꯕ ꯊꯣꯛꯂꯕꯗꯤ ꯅꯪꯒꯤ ꯋꯥꯁꯛ ꯊꯨꯒꯥꯏꯕꯒꯤꯗꯃꯛ ꯑꯩꯅ ꯅꯪꯕꯨꯁꯨ ꯀꯥꯎꯕ ꯉꯝꯂꯣꯏꯗꯧꯕ ꯗꯥꯛꯐꯝ ꯑꯃꯗꯤ ꯊꯝꯂꯝꯒꯦ꯫ ꯑꯩꯕꯨ ꯅꯤꯡꯁꯤꯡꯂꯕꯗꯤ ꯑꯩꯒꯤ ꯏꯅꯥꯛꯇ ꯂꯥꯛꯎꯀꯣ ꯅꯤꯡꯊꯦꯝ꯫ ꯃꯤꯠꯂꯨ ꯄꯤ ꯏꯔꯥ ꯑꯃ ꯁꯤꯟꯊꯗꯦ꯫ ꯁꯤꯟꯊꯍꯜꯂꯣꯏ ꯅꯤꯡꯈꯤꯕꯅꯤ꯫ ꯅꯤꯡꯊꯦꯝ ꯃꯥꯒꯤꯗꯃꯛꯇꯗꯤ ꯊꯧꯅꯥ ꯐꯕꯤ, ꯑꯈꯥꯡ ꯀꯟꯕꯤ ꯑꯣꯏꯒꯦ ꯅꯤꯡꯈꯤꯕꯅꯤ꯫ ꯂꯨꯍꯣꯡ ꯄꯨꯡꯐꯝ ꯌꯧ꯫ ꯅꯤꯡꯊꯦꯝ ꯀꯣꯛꯇ ꯀꯧꯒꯦꯠ, ꯁꯅꯥ ꯍꯛꯆꯥꯡꯗ ꯐꯩꯖꯣꯝ ꯊꯣꯟ, ꯂꯥꯏꯒꯤ ꯃꯆꯥꯒꯨꯝ ꯅꯤꯡꯊꯤꯈ꯭ꯔꯦ꯫ ꯋꯥꯡ ꯆꯥꯎꯔꯕ ꯁꯕꯥꯟꯗꯨꯗ ꯖꯨꯝ ꯖꯨꯝ ꯇꯥ ꯇꯞ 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 ꯅꯞꯅ ꯊꯃꯣꯏꯅꯗꯤ ꯌꯥꯅꯤꯡꯈꯤꯗꯦꯀꯣ꯫ ꯆꯠꯇ ꯌꯥꯗꯗꯨꯅ ꯃꯃꯤꯡꯇꯒꯤ ꯑꯣꯏ ꯆꯠꯀꯗꯧꯔꯤꯕ꯫ ꯂꯥꯏꯒꯨꯝ ꯅꯤꯡꯊꯤꯖꯔꯕ ꯃꯆꯥ ꯆꯦꯞꯊ ꯆꯦꯞꯊ ꯂꯩꯃꯔꯦꯝꯕꯤꯅ ꯅꯣꯛꯃꯤ ꯅꯣꯛꯃꯤ ꯌꯦꯡꯖꯕ꯫ ꯐꯖꯩꯗ ꯏꯆꯥ ꯅꯤꯡꯊꯦꯝ, ꯃꯕꯨꯛꯅꯤꯡꯗ ꯈꯟꯖ꯫ ꯄꯨꯡꯐꯝꯁꯤꯗꯗꯤ ꯌꯦꯛꯅꯕꯁꯨ ꯀꯥꯎꯈ꯭ꯔꯦ, ꯏꯔꯩꯅꯨꯕꯨꯁꯨ ꯅꯥꯊꯩꯕꯤꯈ꯭ꯔꯦ꯫ ꯁꯣꯔ ꯄꯨꯡꯐꯝ ꯌꯦꯡ ꯇꯞꯅ ꯃꯈꯣꯡ ꯊꯥꯡꯗꯣꯛꯄ ꯍꯧꯈ꯭ꯔꯦ꯫ ꯃꯤꯠꯀꯨꯞꯁꯤꯗ ꯂꯥꯡꯗ꯭ꯔꯦꯜꯁꯨ ꯊꯤꯟꯒꯠꯂꯛꯂꯤꯕ꯫ ꯊꯃꯣꯏ ꯇꯅꯤꯛ ꯇꯅꯤꯛ ꯃꯤꯍꯨꯜ ꯗꯪ ꯗꯪ ꯆꯣꯡ, ꯀꯨꯐꯥ ꯃꯥꯏꯀꯩ ꯃꯥꯒꯤ ꯃꯁꯥꯅꯧꯒꯤ ꯃꯥꯏꯀꯩ ꯌꯦꯡꯖ꯫ ꯅꯪ ꯅꯠꯇ ꯑꯩꯒꯤ ꯊꯋꯥꯏ ꯍꯛꯆꯥꯡꯗꯤ ꯀꯅꯥꯒꯤꯁꯨ ꯑꯣꯏꯍꯜꯂꯣꯏꯀꯣ ꯁꯅꯥ꯫ ꯃꯇꯥꯡꯅ ꯌꯥꯗꯗꯨꯅ ꯑꯩ ꯆꯠꯄꯗꯤ ꯆꯠꯂꯦ꯫ ꯑꯩꯕꯨ ꯍꯜꯂꯛꯄ ꯉꯥꯏꯔꯝꯃꯨꯀꯣ꯫ ꯂꯩꯃꯔꯦꯝꯕꯤ ꯃꯃꯥꯏ ꯊꯥꯡꯒꯠ ꯈꯣꯡꯁꯥꯟꯈ꯭ꯔꯦ ꯈꯨꯗꯤꯡꯃꯛ꯫ ꯑꯍꯧꯕ ꯂꯥꯡꯗ꯭ꯔꯦꯜ ꯃꯈꯣꯜꯗ ꯊꯤꯟꯒꯠꯂꯛꯄꯗ ꯀꯔꯤꯒꯤ ꯇꯥꯗꯅꯤ, ꯀꯨꯐꯥ ꯅꯨꯡꯁꯨ ꯇꯥꯏ꯫ ꯂꯥꯞꯅ ꯅꯨꯡꯁꯤꯕ ꯃꯈꯣꯜꯗꯣ ꯏꯔꯩꯅꯨꯒꯤ ꯊꯃꯣꯏ ꯄꯨꯕ ꯉꯝꯂꯛꯇ꯭ꯔꯦ꯫ ꯆꯨꯝꯂꯦꯗꯅ ꯂꯨꯍꯣꯡꯕ ꯅꯨꯃꯤꯠꯅꯤ ꯍꯥꯏꯔꯝꯕꯗꯣ꯫ ꯑꯗꯨꯕꯨ ꯀꯞꯂꯣꯏꯀꯣ, ꯄꯤ ꯃꯔꯤꯛ ꯑꯃ ꯇꯥꯔꯣꯏꯀꯣ꯫ ꯅꯪꯒꯤ ꯋꯥꯁꯛ ꯀꯥꯏꯈ꯭ꯔꯕꯁꯨ ꯑꯩꯒꯤ ꯋꯥꯁꯛꯇꯤ ꯀꯥꯏꯔꯣꯏꯀꯣ ꯅꯤꯡꯊꯦꯝ꯫ ꯅꯪꯒꯤ ꯑꯁꯦꯡꯕ ꯑꯃ ꯈꯪꯗ꯭ꯔꯤꯕ ꯐꯥꯎꯕ ꯑꯩ ꯃꯐꯝꯁꯤꯗ ꯁꯩꯗꯥꯡꯕꯤ ꯑꯣꯏꯈꯤꯅꯤ꯫ ꯑꯁꯨꯝꯅ ꯁꯣꯟꯖ ꯇꯨꯃꯤꯟ ꯂꯩꯁꯤꯟꯈꯤ꯫ ꯊꯋꯥꯏ ꯆꯥꯛꯇꯕꯗꯤ ꯅꯠꯇꯦ, ꯑꯗꯨꯕꯨ ꯅꯤꯡꯊꯦꯝ ꯃꯥꯒꯤ ꯑꯁꯦꯡꯕ ꯑꯃꯗꯤ ꯈꯪꯈꯤꯒꯦ ꯈꯟ ꯇꯨꯃꯤꯟ ꯂꯩꯁꯤꯜꯂꯤꯕꯅꯤ꯫ ꯑꯁꯨꯝꯅ ꯂꯨꯍꯣꯡꯕ ꯂꯣꯏꯈ꯭ꯔꯦ꯫ ꯑꯟꯗ꯭ꯔꯣ ꯈꯨꯜ ꯅꯤꯡꯊꯧꯒꯤ ꯃꯆꯥꯅꯨꯄꯤ ꯑꯍꯜ ꯂꯩꯃꯔꯦꯝꯕꯤꯒꯤ ꯀꯣꯅꯨꯡꯗ ꯃꯧ ꯑꯣꯏꯅ ꯂꯥꯛꯂꯔꯦ꯫ ꯂꯨꯍꯣꯡꯕꯒꯤ ꯇꯤꯜꯂꯝꯕ ꯃꯤꯌꯥꯝ ꯑꯃꯠꯇ ꯂꯩꯇ꯭ꯔꯦ, ꯏꯆꯤꯛ ꯆꯤꯛꯂꯛꯂꯦ꯫ ꯂꯩꯃꯔꯦꯝꯕꯤꯅ ꯉꯁꯤꯗ ꯂꯥꯛꯂꯤꯕꯤ ꯃꯃꯧꯕꯨ ꯃꯅꯥꯛꯇ ꯀꯧꯁꯤꯜꯂꯤ, ꯑꯗꯨꯒ ꯋꯥ ꯍꯥꯏꯔꯛꯏ꯫ ꯏꯅꯦꯝꯒꯤ ꯂꯦꯝꯕꯤ, ꯏꯃꯥ ꯋꯥ ꯍꯥꯏꯒꯦ, ꯃꯨꯟꯅ ꯇꯥꯁꯤꯜꯂꯨ꯫ ꯍꯥꯏꯕꯤꯌꯣ ꯅꯃꯧꯗ ꯏꯃꯥ꯫ ꯑꯩꯒꯤ ꯏꯆꯥ ꯅꯤꯡꯊꯦꯝꯁꯦ ꯏꯀꯥꯏ ꯈꯔ ꯊꯤꯕꯅꯤ꯫ ꯂꯨꯍꯣꯡꯂꯦ ꯍꯥꯏꯗꯨꯅ ꯑꯃꯨꯛꯇ ꯁꯛꯈꯪꯅꯗ꯭ꯔꯤꯕꯤ ꯅꯉꯣꯟꯗ ꯃꯥꯅ ꯍꯧꯔꯛꯂꯣꯏ꯫ ꯍꯧꯔꯛꯇꯦ ꯍꯥꯏꯗꯨꯅ ꯅꯪꯅ ꯅꯨꯡꯉꯥꯏꯇꯕꯁꯨ ꯇꯧꯒꯅꯨ꯫ ꯍꯧꯖꯤꯛꯇꯤ ꯅꯪꯒꯤ ꯅꯄꯨꯔꯣꯏꯕ ꯑꯣꯏꯔꯕꯅꯤ꯫ ꯃꯤꯌꯥꯝ ꯈꯪꯅ ꯂꯨꯍꯣꯡꯂꯕꯅꯤ꯫ ꯑꯗꯨꯅ ꯅꯄꯨꯔꯣꯏꯕ ꯐꯥꯖꯤꯟꯕꯗꯤ ꯅꯪꯒꯤ ꯅꯊꯧ ꯑꯣꯏꯗꯨꯀꯣ ꯂꯦꯝꯕꯤ꯫" "ꯑꯍꯣꯏ ꯏꯃꯥ, ꯅꯃꯧ ꯚꯥꯞ ꯇꯥꯖꯔꯦ꯫" "ꯃꯤꯃꯥꯡꯗ ꯅꯨꯡꯁꯤꯅꯗꯕ ꯅꯇꯧ ꯎꯠꯄ ꯌꯥꯗꯦ꯫ ꯑꯩꯅ ꯉꯁꯤ ꯍꯥꯏꯔꯤꯕꯁꯤ ꯍꯥꯏꯐꯝꯗꯤ ꯊꯣꯛꯇꯦ, ꯑꯗꯨꯕꯨ ꯍꯥꯏꯗꯕꯁꯨ ꯌꯥꯗꯦ꯫ ꯅꯁꯛ ꯅꯇꯧ ꯍꯦꯟꯕꯤꯅꯤ꯫ ꯑꯍꯥꯟꯕꯒꯤ ꯏꯆꯥꯅ ꯏꯀꯥꯏꯗꯨꯅ ꯅꯪꯕꯨ ꯏꯟꯊꯣꯛꯂꯕꯁꯨ, ꯅꯪꯒꯤ ꯍꯩꯁꯤꯡꯕ ꯅꯇꯧ ꯑꯃꯅ ꯃꯥꯕꯨ ꯂꯥꯏꯅ ꯁꯨꯝꯕ ꯉꯝꯒꯅꯤ꯫ ꯁꯨꯝꯅꯕꯁꯨ ꯍꯣꯠꯅꯧ꯫ ꯐꯅꯦꯛ ꯐꯤꯗꯣꯟ ꯆꯤꯡꯈꯠ, ꯑꯄꯥꯕ ꯏꯟꯅꯐꯤ ꯏꯟ, ꯑꯁꯥꯡꯕ ꯅꯁꯝ ꯊꯥꯗꯣꯛ, ꯅꯨꯡꯁꯤ ꯃꯤꯅꯣꯛ ꯅꯣꯛꯇꯨꯅ ꯅꯄꯨꯔꯣꯏꯕꯕꯨ ꯁꯨꯝꯅꯕ ꯍꯣꯠꯅꯧ꯫ ꯑꯁꯤ ꯌꯧꯅ ꯑꯩꯅ ꯇꯥꯛꯂꯕꯅꯤ꯫" ꯃꯅꯦꯝꯒꯤ ꯋꯥꯗꯨ ꯂꯦꯝꯕꯤ ꯏꯀꯥꯏꯅ ꯅꯣꯛꯆꯩ꯫ ꯈꯪꯗꯕ ꯅꯠꯇꯦ ꯃꯥꯅꯁꯨ, ꯂꯨꯍꯣꯡꯕ ꯑꯁꯤ ꯅꯤꯡꯊꯦꯝꯅ ꯁꯨꯡꯌꯥ ꯌꯥꯗꯦ꯫ ꯂꯩꯃꯔꯦꯝꯕꯤꯅ ꯅꯝꯗꯨꯅ ꯍꯣꯡꯍꯟꯕꯅꯤ꯫ ꯃꯥꯅꯁꯨ ꯂꯨꯍꯣꯡꯕ ꯑꯁꯤ ꯌꯥꯔꯛꯇꯕ ꯌꯥꯏ, ꯑꯗꯨꯕꯨ ꯅꯤꯡꯊꯦꯝꯕꯨꯗꯤ ꯃꯥꯅ ꯍꯥꯟꯅꯗꯒꯤ ꯌꯥꯝ ꯈꯣꯏꯗꯥꯔꯨꯔꯦ꯫ ꯑꯗꯨꯃꯛꯅ ꯅꯤꯡꯊꯦꯝꯅ ꯂꯨꯍꯣꯡꯕ ꯌꯥꯗꯦ ꯈꯪꯅ ꯈꯪꯅ ꯃꯥꯅ ꯌꯥꯁꯤꯜꯂꯛꯂꯤꯕꯅꯤ꯫ ꯄꯥꯝꯖꯃꯟꯕꯅ ꯍꯧꯖꯤꯛꯁꯨ ꯃꯅꯦꯝꯅ ꯃꯉꯣꯟꯗ ꯇꯥꯛꯂꯤꯕꯒꯤ ꯃꯔꯝ ꯃꯥ ꯈꯪꯏ꯫ ꯑꯁꯤꯗꯁꯨ ꯅꯠꯇꯅ ꯏꯔꯩꯅꯨꯕꯨ ꯀꯨꯐꯥꯅꯨꯡꯗ ꯊꯝꯂꯤꯕ ꯂꯦꯝꯕꯤꯅ ꯃꯨꯟꯅ ꯈꯪꯏ꯫ ꯈꯪꯍꯟꯗꯕ ꯌꯥꯗꯕ ꯃꯔꯝꯅ ꯂꯩꯃꯔꯦꯝꯕꯤꯅ ꯋꯥꯔꯣꯜ ꯄꯨꯝꯕ ꯇꯝꯂꯝꯕꯅꯤ꯫ ꯂꯦꯝꯕꯤꯒꯤ ꯃꯄꯨꯛꯅꯤꯡꯗꯁꯨ ꯑꯁꯨꯝꯅ ꯇꯨꯃꯤꯟ ꯈꯟꯖꯩ, "ꯏꯁꯥꯕꯤ ꯅꯤꯡꯊꯦꯝ ꯃꯥꯗꯤ ꯑꯩꯅ ꯂꯥꯏꯅ ꯁꯨꯝꯒꯅꯤ꯫ ꯁꯛꯇ ꯆꯨꯗ ꯋꯥꯠꯇꯕꯤ ꯑꯩꯕꯨ ꯀꯔꯤꯒꯤ ꯃꯥꯅ ꯏꯟꯊꯣꯛꯀꯗꯧꯔꯤꯕ? ꯉꯝꯍꯜꯂꯣꯏ ꯑꯩꯅ꯫ ꯑꯩꯕꯨ ꯏꯟꯊꯣꯛꯀꯦ ꯍꯣꯠꯅꯕ ꯈꯨꯗꯤꯡ ꯑꯩꯒꯤ ꯃꯤꯠꯆꯤ ꯇꯦꯟꯅ ꯀꯥꯞꯀꯅꯤ꯫ ꯀꯔꯤ? ꯏꯁꯥꯕꯤꯅ ꯄꯨꯔꯛꯄꯤ ꯃꯥꯕꯨꯁꯨ ꯂꯩꯅꯨꯡ ꯀꯨꯐꯥꯅꯨꯡꯗ ꯂꯩ ꯍꯥꯏꯕꯀꯣ? ꯈꯪꯒꯅꯤꯗꯅ꯫ ꯀꯌꯥꯝ ꯀꯨꯏꯅ ꯂꯩꯕ ꯉꯝꯒꯦ ꯌꯦꯡꯒꯦꯀꯣ ꯑꯩ꯫" "ꯂꯦꯝꯕꯤ, ꯂꯦꯝꯕꯤ, ꯇꯥꯗ꯭ꯔꯕꯔꯅꯦ ꯅꯪꯕꯣ?" ꯇꯨꯃꯤꯟ ꯂꯩꯈꯤꯕꯗꯨꯗ ꯂꯩꯃꯔꯦꯝꯕꯤꯅ ꯀꯧꯔꯛꯄꯅꯤ꯫ "ꯅꯃꯧ ꯇꯥꯖꯩꯌꯦ ꯏꯃꯥ꯫" "ꯐꯔꯦ ꯐꯔꯦ, ꯆꯠꯆꯔꯣ꯫ ꯋꯥꯔꯝꯂꯅꯤ꯫ ꯉꯟꯅ ꯄꯣꯊꯥꯅꯕ ꯍꯣꯠꯅꯖꯔꯨꯔꯣ꯫" ꯂꯦꯝꯕꯤ ꯍꯣꯏ ꯍꯥꯏꯗꯨꯅ ꯃꯅꯦꯝꯕꯨ ꯈꯨꯔꯨꯝꯖꯔꯝꯂꯒ ꯊꯣꯛꯂꯛꯂꯤ꯫ ꯐꯝꯖꯥꯎ ꯀꯥꯗ ꯆꯪꯂꯛꯇꯨꯅ ꯇꯨꯃꯤꯟ ꯐꯝꯃꯛꯏ꯫ ꯅꯤꯡꯊꯦꯝ ꯂꯩꯔꯝꯗꯦ꯫ ꯄꯨꯡꯁꯨ ꯐꯅꯃ ꯊꯦꯡꯈ꯭ꯔꯦ꯫ ꯍꯧꯖꯤꯛ ꯐꯥꯎꯕ ꯂꯩꯔꯝꯗꯕꯁꯤꯗ ꯀꯗꯥꯏ ꯆꯠꯈ꯭ꯔꯕꯅꯣ ꯈꯜꯂꯛꯏ ꯋꯥꯈꯜꯗ꯫ ꯁꯨꯝ ꯉꯥꯏ, ꯁꯨꯝ ꯉꯥꯏ, ꯌꯥꯝ ꯍꯦꯟꯅ ꯊꯦꯡꯖꯤꯟꯈ꯭ꯔꯦ꯫ ꯀꯔꯤꯅꯣ, ꯏꯁꯥꯕꯤꯅ ꯍꯧꯖꯤꯛ ꯐꯥꯎꯕ ꯆꯪꯂꯛꯇ꯭ꯔꯤꯕꯁꯤꯕꯣ? ꯀꯗꯣꯝꯗ ꯂꯩꯈ꯭ꯔꯕꯅꯣ? ꯑꯃꯨꯛꯇꯪꯗꯤ ꯌꯦꯡꯂꯒꯦ ꯈꯟ ꯐꯝꯖꯥꯎꯗꯒꯤ ꯀꯨꯝꯊꯔꯛꯏ꯫ ꯇꯞꯅ ꯂꯥꯛꯇꯨꯅ ꯊꯣꯡꯖꯥꯎꯗꯨ ꯇꯞꯅ ꯍꯥꯡꯗꯣꯔꯛꯄꯅꯤ꯫ ꯑꯗꯨꯕꯨ ꯈꯪꯄ꯭ꯔꯦꯛ ꯈꯪꯉꯤ꯫ ꯅꯤꯡꯊꯦꯝ ꯏꯆꯥꯎ ꯆꯥꯎꯅ ꯂꯦꯞꯇꯨꯅ ꯂꯩꯔꯝꯃꯤ꯫ ꯆꯪꯂꯛꯀꯦ ꯇꯧꯔꯝꯕ ꯑꯣꯏꯔ ꯃꯥꯜꯂꯤ꯫ ꯑꯃꯨꯛꯁꯨ ꯅꯤꯡꯊꯦꯝ ꯎꯕꯗ ꯏꯀꯥꯏꯔꯗꯨꯅ ꯂꯦꯝꯕꯤ ꯃꯃꯥꯏ ꯂꯩꯗꯨꯅ ꯅꯣꯛꯃꯤ ꯅꯣꯛꯃꯤ ꯂꯥꯛꯆꯩ꯫ ꯅꯤꯡꯊꯦꯝ ꯊꯣꯡꯗꯣ ꯍꯥꯡꯗꯨꯅ ꯆꯪꯉꯛꯏ꯫ ꯂꯦꯝꯕꯤꯗ ꯍꯟꯅ ꯌꯦꯡꯗꯦ꯫ ꯌꯥꯔꯕꯗꯤ ꯅꯤꯡꯊꯦꯝꯗꯣ ꯉꯁꯥꯏ ꯃꯈꯩ ꯏꯔꯩꯅꯨꯅ ꯂꯩꯔꯤꯕ ꯂꯩꯅꯨꯡ ꯀꯣꯐꯥ ꯑꯗꯣꯝꯗ ꯑꯃꯨꯛꯇꯪ ꯆꯪꯒꯦ ꯍꯣꯠꯅꯔꯨꯕꯅꯤ, ꯀꯅꯥ ꯎꯗ꯭ꯔꯤꯉꯩꯗ꯫ ꯑꯗꯨꯕꯨ ꯃꯅꯥꯏ ꯃꯌꯥꯝꯅ ꯁꯪꯗꯨꯅ ꯂꯩꯕꯅ ꯆꯪꯂꯝꯕ ꯉꯝꯗ꯭ꯔꯦ꯫ ꯊꯦꯡꯖꯤꯜꯂꯛꯂꯕꯗꯨꯗ ꯎꯄꯥꯏ ꯂꯩꯇ ꯍꯟꯖꯤꯜꯂꯛꯂꯦ꯫ ꯍꯌꯦꯡ ꯁꯣꯏꯗꯅ ꯆꯪꯒꯅꯤ, ꯃꯕꯨꯛꯅꯤꯡꯗ ꯆꯞ ꯌꯨꯡꯅ ꯂꯦꯞꯈꯤ꯫ ꯍꯧꯖꯤꯛꯀꯤ ꯑꯣꯏꯅ ꯑꯇꯣꯞꯄ ꯃꯥꯒꯤ ꯇꯨꯝꯐꯝ ꯑꯃ ꯂꯩꯇꯦ꯫ ꯑꯗꯨꯅ ꯀꯥꯁꯤꯗ ꯆꯪꯂꯛꯂꯤꯕꯅꯤ꯫ ꯇꯨꯃꯤꯟ ꯆꯪꯂꯛꯂꯒ ꯐꯝꯖꯥꯎꯗꯨꯗ ꯐꯝꯊꯔꯛꯇꯨꯅ ꯂꯩ꯫ ꯅꯥꯀꯟꯗꯅ ꯂꯦꯝꯕꯤ ꯐꯝꯂꯤ꯫ ꯂꯦꯝꯕꯤꯁꯨ ꯁꯛꯆꯨ ꯋꯥꯠꯇꯦ꯫ ꯇꯪꯉꯧ ꯇꯪꯉꯧ ꯕꯣꯝ ꯕꯣꯝ ꯂꯥꯎꯖꯔꯤꯕ ꯈꯣꯡꯇꯣꯟ ꯆꯞ ꯃꯥꯟꯅ ꯑꯁꯨꯛ ꯅꯤꯡꯊꯤꯖꯕꯤꯅꯤ, ꯑꯋꯥꯠꯄ ꯂꯩꯇꯕꯤꯅꯤ꯫ ꯑꯗꯨꯕꯨ ꯑꯋꯥꯠꯄ ꯂꯩꯇꯕꯤ ꯃꯥꯁꯤ ꯅꯤꯡꯊꯦꯝ ꯃꯥꯅꯗꯤ ꯈꯣꯏꯗꯥꯔꯨꯗꯦ, ꯍꯟꯅ ꯐꯥꯎꯕ ꯌꯦꯡꯅꯤꯡꯂꯨꯗꯦ꯫ ꯅꯤꯡꯊꯦꯝ ꯃꯥꯗꯤ ꯇꯨꯃꯤꯟ ꯁꯨꯝ ꯎꯪꯗꯨꯅ ꯐꯝꯂꯤ ꯏꯔꯩꯅꯨꯒꯤ ꯋꯥꯈꯜꯗ꯫ ꯂꯦꯝꯕꯤ ꯐꯝꯅ ꯐꯝꯅ ꯅꯤꯡꯊꯦꯝꯗ ꯍꯨꯔꯥꯟ ꯍꯨꯔꯥꯟ ꯌꯦꯡꯖꯩ꯫ ꯅꯤꯡꯁꯤꯡꯂꯛꯏ ꯃꯅꯦꯝꯅ ꯇꯥꯛꯄꯤꯔꯛꯄꯁꯤꯡ꯫ ꯃꯥꯒꯤ ꯂꯤꯂꯥ ꯍꯧꯔꯛꯀꯗꯧꯔꯦ꯫ ꯄꯥꯅ ꯏꯟꯁꯤꯜꯂꯝꯕ ꯏꯅꯐꯤ ꯇꯞꯅ ꯂꯧꯊꯣꯛꯈ꯭ꯔꯦ꯫ ꯐꯅꯦꯛ ꯐꯤꯗꯣꯟ ꯀꯣꯝꯂꯞ ꯁꯦꯠꯂꯤ꯫ ꯄꯨꯟꯁꯤꯜꯂꯝꯕ ꯁꯝꯕꯨꯜ ꯇꯞꯅ ꯊꯥꯗꯣꯔꯛꯏ ꯁꯥꯡꯗ꯭ꯔꯤꯡ ꯁꯥꯡꯅ꯫ ꯊꯥꯗꯣꯛꯂꯛꯂꯤꯕ ꯆꯦꯡꯍꯤ ꯃꯅꯝꯅ ꯋꯪ ꯋꯪ꯫ ꯑꯗꯨꯕꯨ ꯅꯤꯡꯊꯦꯝ ꯃꯥꯗꯤ ꯆꯪꯗꯦ ꯆꯦꯡꯍꯤ ꯃꯅꯝꯁꯨ꯫ ꯃꯥꯏꯊꯣꯡ ꯑꯣꯟꯕ ꯍꯩꯕꯤꯅꯤ, ꯃꯔꯩ ꯀꯣꯟꯈ꯭ꯔꯦ, ꯃꯥꯏꯊꯣꯡ ꯁꯦꯝꯈ꯭ꯔꯦ꯫ ꯅꯤꯡꯊꯦꯝꯒꯤ ꯃꯅꯥꯛ ꯈꯖꯤꯛ ꯅꯛꯁꯤꯟꯖ ꯏꯀꯥꯏꯕ ꯂꯩꯇ꯫ "ꯏꯁꯥꯕꯤ, ꯑꯍꯤꯡ ꯃꯌꯥꯏ ꯆꯕꯨꯛ ꯌꯧꯁꯤꯟꯈ꯭ꯔꯦ꯫ ꯀꯔꯤ ꯇꯧꯔꯕꯒꯦ ꯑꯁꯨꯝ ꯐꯝꯗꯨꯅ ꯂꯩꯔꯕꯗꯤ? ꯅꯅꯥꯏ ꯑꯩꯗꯤ ꯋꯥꯕꯅ ꯉꯁꯥꯏꯗꯒꯤ ꯀꯣꯏꯆꯦꯟ ꯆꯦꯟꯖꯕꯗ꯫ ꯇꯨꯝꯊꯅꯕ ꯇꯧꯔꯁꯤꯕ, ꯑꯩꯕꯨ ꯌꯥꯝꯅ ꯋꯥꯔꯦ꯫" ꯅꯪ ꯇꯨꯝꯊꯣꯛꯂꯣ, ꯑꯩꯗꯤ ꯉꯥꯏꯍꯥꯛ ꯂꯩꯈꯤꯒꯦ꯫" ꯂꯦꯝꯕꯤ ꯍꯦꯟꯅ ꯅꯤꯡꯊꯦꯝꯒꯤ ꯃꯅꯥꯛ ꯅꯛꯁꯤꯜꯂꯤ꯫ ꯅꯤꯡꯊꯦꯝꯅ ꯃꯥꯒꯤ ꯍꯛꯆꯥꯡ ꯏꯁꯦꯡ ꯁꯦꯡꯅ ꯎꯅꯕ ꯍꯥꯏꯗꯨꯅ ꯃꯃꯥꯡꯗ ꯐꯥꯎ ꯑꯣꯟꯁꯤꯜꯂꯤ꯫ ꯑꯁꯥꯡꯕ ꯆꯤꯡꯍꯤ ꯃꯅꯝ ꯅꯝꯕ ꯃꯁꯝꯗꯨ ꯁꯣꯏꯕ ꯁꯥꯗꯨꯅ ꯍꯥꯏꯗꯣꯛꯂꯒ ꯅꯤꯡꯊꯦꯝꯒꯤ ꯃꯃꯥꯏꯗ ꯌꯩꯍꯜꯂꯤ꯫ ꯅꯤꯡꯊꯦꯝ ꯄꯤꯁꯨꯝ ꯑꯅꯤ ꯈꯪꯁꯨꯛ ꯁꯨꯛꯏ꯫ ꯍꯩꯅꯗ꯭ꯔꯦ ꯃꯇꯥꯒꯨꯝ꯫ ꯋꯥꯗꯤ ꯉꯥꯡꯂꯛꯇꯦ꯫ ꯃꯇꯧꯗꯨꯗ ꯂꯦꯝꯕꯤ ꯍꯦꯟꯖꯤꯜꯂꯛꯏ꯫ ꯏꯀꯥꯏ ꯈꯪꯗ ꯅꯤꯡꯊꯦꯝꯒꯤ ꯁꯥꯃꯨ ꯍꯛꯆꯥꯡ ꯁꯣꯛꯄ ꯍꯧꯔꯛꯏ꯫ "ꯏꯁꯥꯕꯤ, ꯑꯩꯕꯨ ꯋꯥꯔꯦꯗ꯫ ꯑꯩꯕꯨ ꯅꯪꯒꯤ ꯅꯊꯥꯗ ꯄꯣꯊꯥꯍꯟꯕꯤꯔꯣꯕ꯫ ꯑꯩꯒꯤ ꯏꯈꯧ ꯂꯥꯡꯕꯁꯦ ꯀꯣꯛꯍꯟꯕꯤꯔꯣ꯫ ꯑꯩꯁꯦ ꯀꯅꯥ ꯅꯠꯇꯤꯌꯦ, ꯅꯪꯒꯤ ꯇꯥꯂꯣꯏꯅꯦ, ꯇꯥꯂꯣꯏ꯫" ꯍꯥꯏꯅ ꯍꯥꯏꯅ ꯅꯤꯡꯊꯦꯝꯒꯤ ꯃꯁꯥꯗ ꯇꯥꯞ ꯇꯥꯞ ꯄꯥꯏꯔꯛꯏ꯫ ꯑꯗꯨꯕꯨ ꯅꯤꯡꯊꯦꯝꯅ ꯍꯩꯅꯗ꯭ꯔꯗꯨꯅ ꯇꯞꯅ ꯏꯟꯊꯣꯔꯛꯏ꯫ ꯑꯍꯦꯟꯕ ꯋꯥꯍꯩꯗꯤ ꯍꯥꯏꯔꯛꯇꯦ, ꯑꯗꯨꯕꯨ ꯑꯁꯤꯃꯗꯤ ꯇꯞꯅ, "ꯑꯩꯁꯨ ꯌꯥꯝ ꯋꯥꯔꯦ ꯉꯁꯤꯗꯤ꯫ ꯉꯁꯤꯒꯤꯗꯤ ꯄꯣꯊꯥꯅꯕ ꯇꯧꯔꯁꯤ꯫ ꯅꯐꯤ ꯆꯦꯠꯁꯤꯜꯂꯨ꯫ ꯄꯣꯊꯥꯅꯕ ꯇꯧꯔꯣ꯫ ꯌꯥꯝ ꯁꯥꯏ꯫ ꯃꯄꯥꯟꯗ ꯉꯥꯏꯍꯥꯛ ꯍꯪꯆꯤꯠ ꯂꯥꯡꯂꯨꯈꯤꯒꯦ꯫ ꯅꯪ ꯇꯨꯝꯊꯣꯛꯂꯝꯃꯨ꯫" ꯇꯧꯖꯔꯤꯕ ꯄꯨꯝꯕ ꯑꯔꯦꯝꯕ ꯇꯥꯔꯦ꯫ ꯂꯦꯝꯕꯤꯒꯤ ꯋꯥꯍꯩꯗꯨꯃ ꯍꯜꯂꯛꯀꯦ꯫ ꯇꯧꯖꯔꯤꯕ ꯄꯨꯝꯕ ꯑꯔꯦꯝꯕ ꯇꯥꯔꯦ ꯂꯦꯝꯕꯤꯒꯤ꯫ ꯋꯥꯍꯩꯗꯨꯃ ꯍꯥꯏꯔꯝꯂꯒ ꯅꯤꯡꯊꯦꯝꯗꯤ ꯇꯞꯅ ꯍꯧꯒꯠꯇꯨꯅ ꯃꯄꯥꯟꯗ ꯊꯣꯛꯈ꯭ꯔꯦ꯫ ꯂꯦꯝꯕꯤ ꯍꯧꯖꯤꯛꯇ ꯏꯀꯥꯏꯔꯛꯂꯒꯨꯝ ꯃꯐꯤ ꯆꯦꯠꯁꯤꯟꯈꯤ꯫ ꯇꯨꯃꯤꯟ ꯂꯩꯔꯛꯏ꯫ ꯑꯃꯔꯣꯝꯗꯗꯤ ꯂꯦꯝꯕꯤꯁꯨ ꯃꯔꯥꯏꯕꯛ ꯊꯤꯕꯤ ꯑꯣꯏꯔꯕꯅꯤ꯫ ꯃꯄꯨꯔꯣꯏꯕꯅ ꯃꯤꯔꯥꯏꯕꯤꯔꯕꯤ꯫ ꯑꯗꯨꯕꯨ ꯈꯪꯅ ꯈꯪꯅ ꯅꯤꯡꯊꯦꯝ ꯃꯀꯥꯗ ꯂꯥꯛꯆꯈꯤꯕꯅꯤ, ꯋꯥꯈꯤꯕ ꯇꯥꯔꯤ꯫ ꯑꯗꯨꯕꯨ ꯅꯤꯡꯊꯦꯝꯅ ꯏꯟꯊꯣꯛꯂꯦ ꯈꯪꯂꯕꯁꯨ ꯂꯦꯝꯕꯤꯗꯤ ꯍꯟꯕ ꯂꯩꯇꯦ꯫ ꯋꯥꯈꯜ ꯑꯃꯃꯨꯛ ꯁꯥꯒꯠꯈ꯭ꯔꯦ꯫ ꯀꯌꯥꯝ ꯀꯨꯏꯅ ꯑꯩꯕꯨ ꯏꯟꯊꯣꯛꯄ ꯉꯝꯒꯗꯧꯔꯤꯕ? ꯉꯁꯤꯅ ꯑꯍꯥꯟꯕꯅꯤꯗꯅ꯫ ꯅꯨꯡꯇꯤꯒꯤ ꯃꯤꯆꯤ ꯇꯦꯟ ꯀꯥꯞꯀꯅꯤ꯫ ꯏꯁꯥꯕꯤ ꯅꯪꯒꯤ ꯅꯊꯃꯣꯏꯗꯣ ꯑꯩꯅ ꯈꯨꯗꯨꯝ ꯆꯟꯒꯅꯤ꯫ ꯉꯝꯂꯣꯏꯀꯣ ꯑꯩꯉꯣꯟꯗꯒ ꯉꯥꯎꯗꯕ꯫ ꯌꯦꯡꯒꯦ, ꯌꯦꯡꯒꯦ꯫ ꯑꯁꯤꯈꯛ ꯃꯨꯔꯨꯝ ꯃꯨꯔꯨꯝ ꯁꯣꯜꯂꯝꯂꯒ ꯃꯊꯟꯅꯇ ꯍꯤꯞꯊꯈ꯭ꯔꯦ꯫ ꯋꯥꯒ ꯋꯥꯕꯒ ꯉꯁꯤꯒꯤꯗꯤ ꯇꯨꯃꯤꯟ ꯇꯨꯝꯊꯅꯕ ꯍꯣꯠꯅꯖꯈ꯭ꯔꯦ꯫